फजबगी ममा मेमीना मचानुपीबु कौरे बेम नंगबु कायदे लेगे इमा आई सिदा लेये कई हागे इमा बेम नंग चेकुप अमता लौरचो मिंदगी इमा आई थंदा चटपे याम तल्ले ममाना मु हायरे चटपीनबा कनामता लेते नथंदा ओरसु चलुरचो से इचादी मरम मोकपनी चलुरो कैदौगे फजबी ममाना हाइबा वादा नोंमुता हिक्तोक सब तौदे इमा आई चलुरगे पैसा पिरो ममाना पैसा दो पिरे फजबी पैसा पुरगा चंकुप लौबा लामे मिनखोंग योरदुना फजबी ने हायरे काका चंकुप खिता लौजगे बा फजबी पैसा पिरमे चंकुप पुदुन लाए लंबी ते सुम लाकपदा चंकुप पुदुना चटपदो लेसाबी पुंकक फारकपने इकाइबदगी ममाइदु लुक्थरगा लामे तंजा दुदा गाड़ी मचा अमदा नुपा अनिखक गाड़ी थौदुना लामे फजबीबु उबदा मखोय अनिदुन हाइनरमे वाओ बाय फजये सिदे इबानीना असुकुइबा थबक सत्पदा नोंमुता सिगुम नुपिजे थेंगनदे याम चंबसु माले मनिंगद तोंबा नुपादुना हाय ओय लेसाबी मिंग कई कौगे फजबीने खुमे आइकी मिंगदी फजबी कौवे महाक इकायदुना नोंथरगा खोंगलै थुना चलमे गाड़ी दुसु मागे तुंगदा तपना सुम इन्नरे अदुगा मुसवाइरे अमता गाइबिकोबा सोमगी फोन नंबर यारगदी अमता पिबिरमु कईगिनो हाइजा सुम चमना तिन्ननिंगबगिनी फजबीना ओ अदो आइदी फोन पाइजदे वारुबिनुको नुपादुन अदुदी आइगी ओइने पिजरमगे अमता गाइबिकोको असिगी दुकान सिदगी कोलोंगा चेगा आई अमता लैरुखिगे वा सेरम लगा चटखर फजबीगा नुपा अमदुगा लैहौरे मखोय अनिदी इकाइनदुना वा अमता गांगनरमदे गायकी मतुंगदा नुपादो दुकानदगी कोलम लैरागा पुरे चे मचेत अमसु यावरे चे मचेतुदा मागी फोन नंबर इरगा फजबीदा पिरमे तंजा दुदा फजबीगी मपा गाड़ी मचा अमा थौरगा लंबीदा लामे फजबी मदुबुदा पाखतना अनक थोंगाल अमदा कन्न चेंसिलमे मतौदुदा नुपादुना फजबीबु हेन्ना नुक्सिबा फावरमे मपा हेंदोकलगा चटख्रे फजबी थोकलगा हायरे दा नोइसु चटख्रो अइसु चंख्रगे असुमना मखोय चटखिरमे फजबी मयुम लुमदा चंगामे मपान लंबीदा उखिबदुदा गांगलकदर जरकदर हाइदना याम पाखत पाखना तमना तमना चंगले युम यौरे फजबीगी मपाना इमुंगदा चंगबदा करिसु हायरक्ट्रे थवाई पाखतपदो फजबी फरमे लंबीदा महाकना थेंगनरपसिंगदो ममा मेमीदा वारी पुंबा लोइना लिरमे ममाना सुमना हायरे मसा खंगनबसु नत्तबदुदा करिगी नंबर पिरमलेनो फजबी करिसु खुमदना तुमिना लेरे पिरम्बा नंबरदो माकी मोन मखादा थमजिनग्रे सोमदना जितेन अया नंबर लौगी लहौरगा फोन गा तौरक्तेने ngасai nupidubo ngau jala asumna kalame asumna numinini haukre numinini suba numita fajabina sak thongna thongna call tawmi jiten phone do baikale hello kana fajabina na number piramadu ne jiten o
ꯑꯩꯗꯤ ꯀꯣꯜꯒ ꯇꯧꯔꯛꯇꯕꯗꯨꯗ ꯀꯩꯗꯧꯈ꯭ꯔꯖꯥꯠꯅꯣꯅ ꯈꯜꯂꯨꯔꯦ꯫ ꯐꯖꯕꯤꯁꯤꯅ ꯈꯨꯝꯃꯤ, ꯏꯀꯥꯏꯗꯅ ꯇꯧꯔꯛꯇꯕꯅꯤ꯫ ꯖꯤꯇꯦꯟꯅ, ꯀꯩꯗꯧꯕꯩ ꯏꯀꯥꯏꯗꯣꯏꯅꯣ? ꯏꯀꯥꯏꯅꯨꯗ꯫ ꯑꯗꯣ ꯑꯩ ꯍꯧꯖꯤꯛꯇꯤ ꯊꯕꯛ ꯈꯔ ꯆꯤꯜꯂꯦ꯫ ꯍꯣꯔꯦꯟ ꯊꯕꯛ ꯂꯣꯏꯔꯒ ꯑꯩ ꯐꯖꯅ ꯇꯧꯔꯛꯑꯒꯦ꯫ ꯐꯖꯕꯤ, ꯑꯣ, ꯑꯗꯨꯗꯤ ꯊꯝꯃꯒꯦ꯫ ꯍꯣꯏ ꯊꯝꯃꯣ꯫ ꯑꯁꯨꯝꯅ ꯐꯣꯟ ꯑꯗꯨ ꯊꯝꯅꯈ꯭ꯔꯦ꯫ ꯖꯤꯇꯦꯟ ꯃꯍꯥꯛ ꯊꯕꯛ ꯂꯣꯏꯔꯕ ꯃꯇꯨꯡꯗ ꯐꯖꯕꯤꯗ ꯀꯣꯜ ꯇꯧꯔꯝꯃꯤ꯫ ꯐꯖꯕꯤ ꯄꯥꯏꯈꯠꯂꯤ꯫ ꯍꯜꯂꯣ, ꯖꯤꯇꯦꯟꯅ, ꯀꯩꯗꯧꯔꯤꯒꯦ? ꯀꯩꯁꯨ ꯇꯧꯗꯦ, ꯏꯅꯥꯎꯅꯨꯄꯤꯒ ꯁꯨꯝ ꯂꯩꯔꯝꯕꯅꯤꯗ꯫ ꯀꯩ ꯃꯊꯦꯜ ꯆꯥꯔꯒꯦ? ꯉꯁꯤꯗꯤ ꯀꯥꯡꯁꯣꯏ ꯆꯥꯏ꯫ ꯑꯗꯣ ꯏꯅꯥꯎꯅꯨꯄꯤꯗꯤ ꯀꯔꯤ ꯃꯤꯡ ꯀꯧꯒꯦ? ꯐꯖꯕꯤꯅ ꯈꯨꯝꯃꯤ, ꯑꯕꯦꯝ ꯀꯧꯋꯦ꯫ ꯐꯖꯕꯤꯅ, ꯑꯗꯣ ꯗꯗꯥꯗꯤ ꯀꯔꯤ ꯂꯝꯗꯒꯤꯅꯣ? ꯑꯩꯗꯤ ꯗꯗꯥꯒꯤ ꯃꯤꯡꯁꯨ ꯈꯪꯗꯦ꯫ ꯖꯤꯇꯦꯟꯅ ꯈꯨꯝꯃꯦ, ꯑꯩ ꯊꯧꯕꯥꯜꯗꯒꯤꯅꯤ, ꯃꯤꯡꯅ ꯖꯤꯇꯦꯟ ꯀꯧꯋꯦ꯫ ꯑꯣ, ꯑꯗꯨꯗꯤ ꯗꯗꯥ ꯈꯣꯏꯒꯤ ꯏꯆꯤꯟ ꯏꯅꯥꯎꯗꯤ ꯀꯌꯥꯅꯣ? ꯖꯤꯇꯦꯟꯅ ꯈꯨꯝꯃꯦ, ꯑꯩꯒ ꯏꯆꯟꯅꯨꯄꯤ ꯑꯃꯈꯛꯇꯒꯅꯤ꯫ ꯑꯗꯣ ꯅꯣꯏꯒꯤꯗꯤ ꯀꯌꯥꯅꯣ? ꯐꯖꯕꯤꯅ ꯈꯨꯝꯃꯦ, ꯑꯩꯈꯣꯏꯒꯤꯗꯤ 4ꯅꯤ꯫ ꯏꯆꯦ ꯑꯅꯤꯗꯤ ꯃꯌꯨꯝ ꯄꯥꯟꯈ꯭ꯔꯦ, ꯗꯗꯥ ꯑꯃꯒ ꯑꯩꯅ ꯑꯇꯣꯝꯕꯤꯅꯤ꯫ ꯖꯤꯇꯦꯟꯅ, ꯑꯌꯥ, ꯑꯗꯨꯗꯤ ꯑꯩꯒ ꯌꯥꯝ ꯆꯥꯟꯅꯅꯤꯕꯣ꯫ ꯅꯪꯗꯤ ꯅꯣꯏ ꯃꯃꯥ ꯍꯣꯏꯅꯁꯨ ꯌꯥꯝ ꯂꯨꯅ ꯇꯧꯔꯝꯅꯤ꯫ ꯐꯖꯕꯤꯅ ꯈꯨꯝꯃꯦ, ꯈꯪꯗꯦꯗ, ꯑꯗꯣ ꯑꯩ ꯊꯝꯃꯒꯦ, ꯍꯌꯦꯡ ꯑꯃꯨꯛ ꯁꯥꯟꯅꯔꯁꯤꯀꯣ꯫ ꯍꯣꯏ ꯊꯝꯃꯣ꯫ ꯑꯁꯨꯝꯅ ꯃꯈꯣꯏ ꯑꯅꯤ ꯐꯣꯟ ꯑꯗꯨ ꯊꯝꯅꯈ꯭ꯔꯦ꯫ ꯖꯤꯇꯦꯟꯅ ꯈꯜꯂꯤ, ꯌꯥꯝꯅ ꯆꯝꯕ ꯃꯥꯜꯂꯤ, ꯃꯁꯤ ꯑꯩ ꯐꯖꯅ ꯂꯣꯏꯅꯔꯒꯦ꯫ ꯑꯁꯨꯝꯅ ꯃꯇꯝ ꯈꯔ ꯃꯈꯣꯏ ꯑꯅꯤ ꯋꯥꯔꯤ ꯋꯥꯇꯥꯏ ꯁꯥꯟꯅꯔꯝꯃꯤ꯫ ꯅꯣꯡꯃꯗꯤ ꯑꯁꯨꯝꯅ ꯇꯧꯔꯝꯃꯤ꯫ ꯐꯖꯕꯤ ꯖꯤꯇꯦꯟꯗ ꯐꯣꯟ ꯇꯧꯒꯦ ꯍꯥꯏꯗꯨꯅ ꯀꯣꯜ ꯇꯧꯔꯝꯃꯤ꯫ ꯑꯗꯨꯕꯨ ꯖꯤꯇꯦꯟꯒꯤ ꯐꯣꯟ ꯋꯥꯏꯇꯤꯡ ꯂꯩꯔꯝꯃꯤ꯫ ꯐꯖꯕꯤ ꯃꯄꯨꯛꯅꯤꯡꯗ ꯁꯥꯎꯅꯤꯡꯕ ꯄꯣꯛꯂꯝꯃꯤ꯫ ꯑꯗꯨꯒ ꯖꯤꯇꯦꯟꯗ ꯃꯦꯁꯦꯖ ꯊꯥꯔꯝꯃꯤ, ꯌꯥꯔꯦ, ꯋꯥꯔꯤꯗꯣ ꯑꯗꯨꯝ ꯁꯥꯟꯅꯔꯣ꯫ ꯉꯥꯏꯍꯥꯛꯀꯤ ꯃꯇꯨꯡꯗ ꯖꯤꯇꯦꯟ ꯐꯖꯕꯤꯗ ꯀꯣꯜ ꯍꯜꯂꯒ ꯇꯧꯔꯛꯑꯝꯃꯤ꯫ ꯐꯖꯕꯤ ꯌꯥꯝ ꯁꯥꯎꯔꯝꯃꯤ꯫ ꯀꯅꯥꯒꯅꯣ ꯋꯥꯔꯤ ꯁꯥꯟꯅꯔꯤꯗꯣ? ꯖꯤꯇꯦꯟꯅ, ꯏꯃꯥꯟꯅꯕ ꯑꯃꯒ ꯊꯕꯛꯀꯤ ꯋꯥꯔꯤ ꯁꯥꯟꯅꯔꯝꯕꯅꯤ꯫ ꯐꯖꯕꯤꯅ ꯍꯥꯏ, ꯗꯥ ꯖꯤꯇꯦꯟ, ꯑꯣꯏꯗꯕꯗꯣ ꯍꯥꯏꯒꯅꯨ꯫ ꯅꯪꯒꯤ ꯈꯪꯅꯕ ꯂꯩꯔꯗꯤ ꯑꯗꯨꯝ ꯈꯪꯅꯧ꯫ ꯈꯪꯅꯕ ꯂꯩꯅ ꯃꯤ ꯑꯃ ꯊꯦꯡꯅꯔꯒ ꯍꯦꯛꯇ ꯈꯪꯅꯒꯦꯅ ꯈꯟꯒꯅꯨ꯫ ꯃꯥꯕꯨ ꯂꯨꯅ ꯇꯧꯕꯤꯌꯨ, ꯑꯍꯦꯟꯕ ꯄꯥꯝꯒꯦꯅ ꯈꯟꯕꯤꯒꯅꯨ꯫ ꯖꯤꯇꯦꯟꯁꯨ ꯈꯨꯝꯃꯦ, ꯐꯖꯕꯤ, ꯑꯩꯅ ꯍꯥꯏꯔꯤꯁꯦ ꯑꯁꯦꯡꯕꯅꯤ꯫ ꯐꯖꯕꯤ ꯁꯥꯎꯅ ꯍꯥꯏꯔꯦ, ꯈꯪꯅꯔꯗꯤ ꯑꯩ ꯊꯃꯣꯏ ꯁꯦꯡꯅ ꯈꯪꯅꯕ ꯄꯥꯝꯃꯤ꯫ ꯑꯩ ꯐꯣꯟ ꯊꯝꯃꯒꯦ꯫ ꯐꯖꯕꯤꯒꯤ ꯋꯥꯗꯨ ꯇꯥꯕꯗ ꯖꯤꯇꯦꯟꯅ ꯈꯜꯂꯤ, ꯑꯩꯅ ꯍꯧꯖꯤꯛ ꯈꯪꯅꯔꯤꯕ ꯅꯨꯄꯤꯁꯦ ꯁꯤꯗꯒꯤꯗꯤ ꯐꯖꯕꯤꯅ ꯌꯥꯝ ꯍꯦꯜꯂꯤ꯫ ꯑꯗꯨꯅ ꯑꯩ ꯃꯥꯁꯤ ꯇꯣꯛꯅꯔꯒꯦ꯫ ꯐꯖꯕꯤ ꯑꯣꯏꯅ ꯑꯩ ꯐꯖꯅ ꯈꯪꯅꯔꯒꯦ꯫ ꯃꯥꯒꯤ ꯋꯥꯉꯥꯡꯁꯤꯅ ꯇꯥꯛꯂꯤ ꯃꯥꯁꯤ ꯊꯃꯣꯏ ꯌꯥꯝ ꯁꯦꯡꯕ ꯑꯐꯕ ꯅꯨꯄꯤ ꯑꯃꯅꯤ꯫ ꯅꯣꯡꯉꯥꯜꯂꯒ ꯖꯤꯇꯦꯟ ꯐꯖꯕꯤ ꯍꯣꯏꯒꯤ ꯂꯩꯀꯥꯏꯗꯨꯗ ꯂꯥꯛꯑꯝꯃꯤ꯫ ꯖꯤꯇꯦꯟꯅ ꯐꯖꯕꯤꯗ ꯀꯣꯜ ꯇꯧꯔꯒ ꯍꯥꯏꯔꯤ, ꯑꯩ ꯅꯣꯏ ꯃꯅꯥꯛꯀꯤ ꯍꯣꯇꯦꯜꯗꯣ ꯑꯗꯨꯗ ꯑꯩ ꯂꯩ, ꯏꯊꯟꯇ ꯂꯥꯛꯄꯅꯦ, ꯅꯪ ꯊꯣꯛꯂꯛꯑꯣ꯫ ꯐꯖꯕꯤꯁꯨ, ꯍꯣꯏ, ꯑꯩ ꯊꯣꯛꯂꯛꯅꯕ ꯇꯧꯔꯒꯦ, ꯉꯥꯏꯍꯥꯛ ꯉꯥꯏꯔꯝꯃꯣ꯫ ꯋꯥꯁꯦ ꯍꯥꯏꯔꯒ ꯐꯣꯟ ꯑꯗꯨ ꯊꯝꯅꯈ꯭ꯔꯦ꯫ ꯐꯖꯕꯤ ꯃꯅꯥꯎꯅꯨꯄꯤ ꯑꯃꯒ ꯄꯨꯟꯅ ꯊꯣꯛꯃꯤꯟꯅꯔꯦ꯫ ꯅꯨꯃꯤꯠꯁꯦ ꯃꯈꯣꯏꯅꯤꯒꯤ ꯑꯍꯥꯟꯕ ꯈꯪꯅꯕꯒꯤ ꯎꯅꯕ ꯅꯨꯃꯤꯠ ꯑꯣꯏꯔꯝꯃꯤ꯫ ꯐꯖꯕꯤ ꯌꯥꯝ ꯆꯝꯅ, ꯀꯔꯤꯝꯇ ꯀꯦꯗꯅ ꯆꯝꯅ ꯊꯣꯛꯂꯛꯑꯝꯃꯤ꯫ ꯑꯍꯥꯟꯕ ꯊꯦꯡꯅꯕ ꯑꯣꯏꯕꯒ ꯐꯖꯕꯤꯗꯤ ꯏꯀꯥꯏꯗꯨꯅ ꯅꯣꯟꯊꯔꯒ ꯑꯗꯨꯃꯛ ꯂꯩꯈ꯭ꯔꯦ꯫ ꯖꯤꯇꯦꯟ ꯐꯖꯕꯤꯒꯤ ꯃꯑꯣꯡꯗꯣ ꯑꯗꯨꯗ ꯑꯃꯨꯛꯀ ꯍꯦꯟꯅ ꯅꯨꯡꯁꯤꯕ ꯐꯥꯎꯔꯝꯃꯤ꯫ ꯖꯤꯇꯦꯟ ꯃꯅꯥꯎꯅꯨꯄꯤꯒ ꯃꯈꯣꯏ ꯄꯨꯟꯅ ꯑꯆꯥꯄꯣꯠ ꯆꯥꯃꯤꯟꯅꯔꯦ꯫ ꯆꯥꯕ ꯂꯣꯏꯔꯒ ꯖꯤꯇꯦꯟꯁꯨ ꯃꯌꯨꯝꯗ ꯍꯟꯈꯤꯔꯝꯃꯤ꯫ ꯃꯅꯥꯎꯅꯨꯄꯤ ꯑꯕꯦꯝ ꯑꯃꯗꯤ
ꯐꯖꯕꯤ ꯃꯈꯣꯏ ꯑꯅꯤꯁꯨ ꯌꯨꯝꯗ ꯆꯪꯈ꯭ꯔꯦ꯫ ꯖꯤꯇꯦꯟ ꯃꯌꯨꯝ ꯍꯦꯛ ꯌꯧꯕꯒ ꯃꯍꯥꯛꯅ ꯈꯜꯂꯤ, ꯑꯩꯅ ꯊꯦꯡꯅꯔꯛꯄ ꯅꯨꯄꯤꯁꯤꯡꯁꯤꯗꯒꯤ ꯐꯖꯕꯤꯅ ꯏꯍꯦꯟꯅ ꯍꯦꯜꯂꯤ꯫ ꯃꯍꯥꯛꯀꯤ ꯁꯛꯇꯝꯗꯣ ꯎꯔꯨꯕꯗꯒꯤ ꯖꯤꯇꯦꯟ ꯄꯨꯡꯉꯥꯎ ꯉꯥꯎꯈ꯭ꯔꯦ꯫ ꯌꯥꯝ ꯆꯝꯃꯤ, ꯌꯥꯝꯅꯁꯨ ꯅꯨꯡꯁꯤ, ꯃꯆꯤꯟꯗꯁꯨ ꯁꯣꯟꯖꯩ꯫ ꯀꯌꯥꯗ ꯐꯖꯈ꯭ꯔꯕ, ꯑꯁꯨꯛ ꯐꯖꯕ, ꯑꯁꯨꯛ ꯅꯨꯡꯁꯤꯖꯕ ꯅꯨꯄꯤꯁꯦ ꯑꯩꯒꯤ ꯑꯣꯏꯅ ꯐꯪꯕꯅꯤ ꯑꯩꯒꯤꯗꯤ ꯂꯥꯏꯕꯛ ꯌꯥꯝ ꯐꯕꯅꯤ꯫ ꯑꯁꯨꯝꯅ ꯃꯇꯝ ꯈꯔ ꯍꯧꯈ꯭ꯔꯦ꯫ ꯅꯃꯗꯤ ꯐꯖꯕꯤ ꯃꯈꯣꯏ ꯑꯅꯤ ꯅꯨꯡꯁꯤ ꯃꯔꯤ ꯑꯁꯨꯛꯀꯤ ꯃꯇꯤꯛ ꯆꯦꯠꯂꯝꯃꯤ꯫ ꯑꯃꯅ ꯑꯃꯕꯨ ꯊꯥꯖꯅꯔꯝꯃꯤ, ꯑꯇꯣꯞꯄ ꯀꯅꯥꯁꯨ ꯌꯦꯡꯅꯔꯝꯗꯦ꯫ ꯅꯣꯡꯃꯗꯤ ꯐꯖꯕꯤꯒ ꯍꯥꯟꯅ ꯈꯪꯅꯔꯝꯕ ꯕꯣꯏꯅꯥꯎ ꯃꯅꯥꯎꯅꯨꯄꯤ ꯑꯕꯦꯝꯗ ꯀꯣꯜ ꯇꯧꯔꯝꯃꯤ꯫ ꯑꯕꯦꯝ, ꯅꯣꯏ ꯆꯦ ꯐꯖꯕꯤꯒꯤ ꯅꯝꯕꯔ ꯑꯝꯇ ꯄꯤꯔꯛꯎ, ꯃꯥꯒꯤ ꯅꯝꯕꯔꯗꯣ ꯆꯠꯇꯦ꯫ ꯑꯕꯦꯝꯁꯨ ꯅꯝꯕꯔꯗꯨ ꯄꯤꯔꯝꯃꯤ꯫ ꯈꯪꯅꯕꯗꯤ ꯖꯤꯇꯦꯟꯗꯒꯤ ꯕꯣꯏꯅꯥꯎꯅ ꯍꯥꯟꯅ ꯈꯪꯅꯕꯅꯤ꯫ ꯑꯗꯨꯕꯨ ꯕꯣꯏꯅꯥꯎꯗꯤ ꯃꯇꯝ ꯈꯔꯁꯨ ꯄꯥꯎ ꯐꯥꯎꯅꯔꯨꯗ꯭ꯔꯦ꯫ ꯁꯥꯎꯅꯤꯡꯕꯗꯒꯤ ꯐꯖꯕꯤ ꯖꯤꯇꯦꯟꯒꯤ ꯊꯃꯣꯏ ꯁꯦꯡꯕ ꯄꯨꯛꯆꯦꯜ ꯁꯦꯡꯕ ꯃꯇꯧꯗꯨꯗ ꯃꯥꯕꯨ ꯁꯦꯡꯅ ꯅꯨꯡꯁꯤꯈꯤ꯫ ꯐꯖꯕꯤ ꯖꯤꯇꯦꯟ ꯅꯠꯇꯕ ꯑꯇꯣꯞꯄ ꯀꯅꯥꯒ ꯈꯪꯅꯔꯔꯣꯏ ꯍꯥꯏꯅ ꯃꯥꯒꯤ ꯊꯃꯣꯏꯗ ꯆꯞ ꯌꯨꯡꯅ ꯂꯦꯞꯈꯤ꯫ ꯕꯣꯏꯅꯥꯎ ꯏꯊꯥ ꯊꯥꯖꯗꯅ ꯐꯖꯕꯤꯗ ꯀꯣꯜ ꯇꯧꯔꯝꯃꯤ꯫ ꯐꯖꯕꯤ ꯐꯣꯟ ꯑꯗꯨ ꯑꯣꯛꯈꯠꯂꯦ꯫ ꯍꯜꯂꯣ, ꯕꯣꯏꯅꯥꯎꯅ ꯍꯥꯏꯔꯤ꯫ ꯅꯪꯒꯤ ꯅꯝꯕꯔ ꯁꯤꯜꯂꯒ ꯑꯩꯉꯣꯟꯗ ꯈꯪꯍꯟꯗ꯭ꯔꯤꯕ ꯀꯔꯤꯒꯤꯅꯣ ꯍꯥꯏꯔꯤ꯫ ꯐꯖꯕꯤꯅ ꯅꯪꯒꯤ ꯅꯝꯕꯔꯗꯣ ꯌꯥꯎꯔꯝꯗ꯭ꯔꯦ ꯑꯁꯨꯝꯅ ꯈꯨꯝꯈꯤ꯫ ꯕꯣꯏꯅꯥꯎꯅ ꯍꯥꯏꯔꯤ, ꯑꯗꯣ ꯏꯕꯥꯅꯤꯁꯦ ꯁꯛꯁꯨ ꯑꯃꯨꯛꯇ ꯈꯪꯅꯗ꯭ꯔꯤ, ꯑꯗꯣ ꯑꯩ ꯍꯌꯦꯡꯁꯦ ꯂꯥꯛꯑꯒꯦ, ꯅꯪ ꯑꯝꯇ ꯊꯣꯛꯂꯛꯑꯣ꯫ ꯐꯖꯕꯤꯁꯨ ꯈꯨꯝꯃꯤ, ꯍꯣꯏ ꯂꯥꯛꯑꯣ꯫ ꯑꯁꯨꯝꯅ ꯃꯈꯣꯏ ꯑꯅꯤ ꯐꯣꯟ ꯑꯗꯨ ꯊꯝꯅꯈ꯭ꯔꯦ꯫ ꯃꯊꯪꯒꯤ ꯅꯨꯃꯤꯠꯅꯤ꯫ ꯕꯣꯏꯅꯥꯎ ꯐꯖꯕꯤ ꯍꯣꯏꯒꯤ ꯂꯩꯀꯥꯏꯗꯨꯗ ꯂꯥꯛꯑꯝꯃꯤ ꯃꯃꯥꯟꯅꯕ ꯑꯃꯒ ꯂꯣꯏꯅꯅ꯫ ꯐꯖꯕꯤꯁꯨ ꯑꯕꯦꯝ ꯑꯃꯗꯤ ꯑꯇꯣꯞꯄ ꯃꯃꯥꯟꯅꯕꯤ ꯑꯃꯒ ꯃꯈꯣꯏ ꯑꯍꯨꯝ इचम चमना थोलमे फजबीदी हानदगी हौना इकाय याम थिगल वा कया ngang de मखोय होटल अमदा पुना अचापो चामिनरमे फजबीगे थोकमिनरपा मागी ममानबी इचन्ना अयामा वादो ngang असुमना मखोय वारी ngak सानारबा मतुंगदा बोयनाव ममानबगा मयुमदा हनख्र अबेम इचन्ना मदी फजबीसु युमदा चंगे बोयनावना खले फजबीसे मसक्ति याम नुंगसिने सोमदसु फजबीना खले बोयनावसे मसक्ति याम फजैने अदुबु अईगी थमोगी असेंग वासे मोंदा हाइख्रे बोयनाव समुरुदगिनी बोयनावना मयुम योरबा तुंगदा फजबीदा कॉल तौरमे फजबीसु खले तान फना चारे अइना खलीसे ngasidi hayawrake hello daboynaw ngasidi ai nangonda wa amta haigena boynaw soire hayo kaino fajabinai daboynaw nang lana di khangenu ai thawal dagi nupa ma khangnare boynaw sukume fajabi nang naise nang aiga khangnabase pamdre sinatra hoi ai maga khangnerge na khale fare fare adudi boynaw yam nungaitana fajabi da hairme fajabi nungsinaba khudimak thungnadabani ko wa sairam laga fola do thamkhre somdana jitena mama da hai ima ai namung nupi ma khangnare yam chame yamnasu ing tape phasu yam phai